ꯑꯗꯨꯅꯤ ꯃꯊꯪ ꯑꯋꯥ ꯑꯅꯥꯁꯦ ꯇꯥꯅ ꯍꯧꯖꯤꯛꯇꯤ ꯂꯣꯏꯔꯦ ꯍꯥꯟꯅꯗꯤ ꯖꯤꯔꯤ ꯌꯧꯔꯝꯗꯦꯕ ꯂꯥꯟꯁꯦ ꯖꯤꯔꯤ ꯌꯧꯔꯦ ꯖꯤꯔꯤꯗ ꯍꯧꯖꯤꯛ ꯌꯨꯝ ꯃꯩ ꯊꯥꯗꯣꯛꯇꯅ ꯑꯗꯣ ꯄꯥꯎ ꯐꯥꯎꯅꯗ꯭ꯔꯃꯤꯅ ꯈꯪꯉꯝꯃꯔꯣꯏꯅꯦ ꯃꯣꯏꯁꯨ ꯑꯋꯥ ꯑꯅꯥ ꯇꯥꯔꯤꯕ ꯇꯥꯗ꯭ꯔꯥ ꯍꯥꯏꯁꯦ ꯈꯪꯉꯝꯃꯔꯣꯏꯅꯦ ꯃꯤꯇꯩ ꯌꯨꯝ ꯐꯅꯌꯥꯝ ꯃꯩ ꯊꯥꯈ꯭ꯔꯦ ꯑꯣ ꯄꯩꯁꯥ ꯈꯥꯏꯕ ꯂꯥꯛꯄꯗ ꯍꯥꯞꯄꯤꯈꯤꯕ꯭ꯔꯣ ꯐꯔꯦ ꯇꯥꯕꯗ ꯅꯨꯡꯉꯥꯏꯔꯦ ꯑꯗꯨꯅꯤ ꯃꯌꯥꯝꯗ ꯑꯗꯨꯅꯦ ꯍꯥꯏꯔꯤꯁꯦ ꯕꯪꯒ꯭ꯂꯥꯗꯦꯁꯇ ꯂꯩꯔꯤꯕ ꯑꯍꯜ ꯂꯃꯟ ꯃꯤꯇꯩ ꯂꯣꯏ ꯄꯨꯝꯅꯃꯛꯇ ꯁꯔꯨꯛ ꯌꯥꯔꯤ ꯃꯤ ꯑꯋꯥ ꯑꯅꯥ ꯇꯥꯔꯕꯁꯤꯒ ꯂꯣꯏꯅ ꯄꯩꯁꯥ ꯁꯦꯡꯒꯥꯏ ꯈꯥꯏꯕ ꯂꯥꯛꯄꯗ ꯂꯣꯏ ꯍꯥꯞꯈ꯭ꯔꯤ ꯑꯩꯈꯣꯏ ꯃꯌꯥꯝꯒꯤ ꯃꯍꯨꯠ ꯁꯤꯜꯂꯒ ꯃꯤ ꯆꯠꯂꯤꯗꯣ ꯅꯪꯅ ꯕꯣꯔ ꯄꯤꯔꯣ ꯏꯕꯣꯛꯀꯤ ꯕꯣꯔꯗꯣ ꯃꯌꯥꯝꯅ ꯑꯥꯗ ꯇꯥꯗꯣꯔꯤꯕꯅꯤ ꯑꯃꯨꯛꯇꯪ ꯍꯥꯟꯅ ꯑꯗꯨꯃꯥꯏꯅ ꯄꯥꯅ ꯅꯨꯡꯉꯥꯏ ꯌꯥꯏꯐꯅ ꯂꯩꯖꯕ ꯑꯁꯤꯅꯤ ꯑꯩꯅ ꯈꯜꯂꯤꯕꯗꯨ ꯀꯔꯤ ꯇꯥꯗꯣꯏꯕ ꯚꯒꯋꯥꯟꯅ ꯈꯪꯗꯦ ꯀꯨꯀꯤꯁꯦ ꯍꯥꯠꯅꯤꯡꯗ꯭ꯔꯣ ꯀꯨꯀꯤꯁꯦ ꯑꯝꯇꯪ ꯍꯥꯠꯂꯨꯁꯤꯔꯣ ꯍꯥꯠꯅꯤꯡꯕ ꯍꯥꯏꯕꯨ ꯆꯒꯠ ꯊꯥꯡ ꯌꯥꯅꯤꯡꯉꯤꯅꯤ 이거 국기인데 하루 싫어 잘라가. 요래 이제 너무 그리 와는 kay ꯆꯠꯉꯝꯃꯅꯤ ꯀꯩ ꯋꯥꯔꯨꯔꯅꯤ 하고 봐봐자 나는 너무 하고 아니 아무튼 하나 이만 좀 빠져 버티니 그냥 날 버립니다.